ꯃꯌꯥꯝ ꯈꯨꯔꯨꯝꯖꯔꯤ ꯃꯌꯥꯝꯒꯤ ꯃꯐꯝꯗ ꯑꯩꯈꯣꯏꯒꯤ ꯅꯣꯂꯨꯛꯅ ꯄꯥꯎꯖꯦꯜ ꯑꯃꯇꯪ ꯊꯝꯖꯅꯤꯡꯕꯗꯤ ꯍꯧꯖꯤꯛ ꯍꯧꯖꯤꯛꯁꯦ ꯑꯩꯈꯣꯏ ꯕꯔꯥꯛ ꯇꯝꯄꯥꯛꯇ ꯃꯔꯨꯑꯣꯏꯅ ꯃꯁꯤꯒꯤ ꯏꯁꯨꯁꯤ ꯉꯁꯤꯗꯒꯤ ꯆꯍꯤ 40ꯒꯤ ꯃꯃꯥꯡꯗꯒꯤ ꯃꯪꯕ ꯍꯧꯔꯒꯁꯨ ꯉꯁꯤꯃꯛꯇ ꯕꯔꯥꯛ ꯇꯝꯄꯥꯛꯀꯤ ꯂꯩꯔꯤꯕ ꯃꯤꯄꯨꯝ ꯈꯨꯗꯤꯡꯃꯛꯅ not only legal fraternity khak natana legal practitioner khak natana leiriba atop profession singda leiriba micham amadi atop mioi sing khudingmakna ꯑꯩꯈꯣꯏꯒꯤ ꯄꯨꯟꯅ ꯌꯥꯎꯁꯤꯟꯗꯨꯅ ꯇꯥꯜꯂꯤꯕ ꯗꯥꯕꯤ ꯑꯃꯈꯛꯇꯤ ꯑꯩꯈꯣꯏꯒꯤ Honorable Gauhati High Court की permanent bench अमखक ꯑꯩꯈꯣꯏꯒꯤ Barak Tampak की sida ꯂꯩꯔꯤꯕ any ꯃꯐꯝ ꯑꯃꯗ ꯑꯩꯈꯣꯏꯒꯤ permanent bench ꯑꯃꯈꯛ ꯊꯝꯕꯒꯤ ꯗꯥꯕꯤ ꯑꯗꯨ ꯍꯧꯖꯤꯛ ꯌꯥꯝ ꯀꯟꯅ ꯆꯠꯊꯔꯤ ꯃꯁꯤꯗ ꯈ꯭ꯋꯥꯏꯗꯒꯤ ꯃꯔꯨꯑꯣꯏꯅ ꯑꯩꯅ ꯃꯌꯥꯝꯗ ꯊꯝꯖꯅꯤꯡꯕ ꯄꯥꯎꯖꯦꯜꯁꯤ ꯑꯩꯈꯣꯏꯒꯤ ꯇꯉꯥꯏ ꯐꯗꯅꯃꯛꯀꯤ Barak Tampakꯁꯤꯗ ꯑꯩꯈꯣꯏꯒꯤ Gauhati High Court की bench ꯑꯃ ꯊꯝꯕ ꯍꯥꯏꯕꯁꯤ ꯌꯥꯝꯅ ꯇꯉꯥꯏ ꯐꯗꯕ ꯑꯣꯏꯔꯛꯂꯦ ꯑꯣꯏꯕꯒꯤ ꯃꯔꯝꯗꯤ ꯍꯧꯖꯤꯛ ꯑꯩꯈꯣꯏꯒꯤ ꯀꯤꯂꯣꯃꯤꯇꯔ 315 ꯍꯦꯟꯕꯒꯤ ꯃꯊꯛꯇ ꯂꯥꯞꯅꯔꯤꯕꯅꯤ ꯒꯧꯍꯥꯇꯤꯗ ꯂꯩꯔꯤꯕ ꯃꯦꯟ ꯍꯥꯏ ꯀꯣꯔꯠꯀꯤ ꯃꯥꯒꯤ ꯂꯩꯐꯝꯁꯤꯒ ꯍꯥꯏ ꯀꯣꯔꯠ ꯂꯩꯔꯤꯕꯁꯤꯒ ꯑꯗꯨꯒ ꯕꯔꯥꯛ ꯇꯝꯄꯥꯛꯀ ꯑꯗꯨꯅ ꯂꯝꯒꯤ ꯂꯥꯞꯅꯕꯁꯤꯅ ꯃꯔꯝ ꯑꯣꯏꯔꯒ ꯃꯔꯨꯑꯣꯏꯅ ꯕꯔꯥꯛ ꯇꯝꯄꯥꯛꯇ ꯈꯨꯟꯗꯥꯔꯤꯕ ꯑꯩꯈꯣꯏꯒꯤ ꯃꯔꯨꯑꯣꯏꯅ ꯈꯨꯡꯒꯪꯗ ꯈꯨꯟꯗꯥꯔꯤꯕꯁꯤꯡ ꯑꯗꯒꯤ ꯁꯦꯟ ꯊꯨꯝ ꯏꯀꯣꯅꯣꯃꯤꯛ ꯋꯤꯀꯔ ꯁꯦꯛꯁꯟꯁꯤꯡ ꯃꯥꯔꯖꯤꯅꯦꯂꯥꯏꯖ ꯄꯤꯄꯜꯁꯤꯡꯗ ꯑꯋꯥ ꯆꯩꯊꯦꯡ ꯌꯥꯝꯅ ꯃꯥꯌꯣꯛꯅꯕ ꯑꯗꯨꯒꯤ ꯃꯊꯛꯇ ꯁꯦꯟ ꯊꯨꯝ ꯂꯩꯇꯕꯅ ꯃꯔꯝ ꯑꯣꯏꯔꯒ Gauhati High Court ꯇꯥꯅ ꯆꯠꯇꯅ ꯃꯁꯥꯒꯤ ꯀꯦꯁꯇꯨ ꯊꯦꯡꯅꯔꯨꯕ ꯉꯝꯗꯕꯗꯒꯤ ꯑꯩꯈꯣꯏꯒꯤ ꯋꯥꯌꯦꯜ ꯐꯪꯕ ꯉꯝꯗꯅ ꯑꯆꯨꯝꯕ ꯋꯥꯌꯦꯜ ꯐꯪꯕ ꯉꯝꯗꯅ ꯂꯩꯕ ꯃꯌꯥꯝ ꯑꯃ ꯂꯩꯔꯤ ꯑꯗꯨꯅ Indian Constitution ꯍꯥꯏꯔꯤ ꯑꯩꯈꯣꯏꯒꯤ equal justice की वा article 14 अमदी 21 अमदी तोंगान सिंगदा पल्ली तोंगान सुप्रीम कोर्ट की केस सिंगदसु मदुगी रूलिंग यावरी मदुदी access to justice for all हाइबा अदुना मिपुम खुदिंगमक्ता वायल फंगनगदबनी हाइबगी कन्सेप्ट अमा लेरिबनिना हाइबा कन्सेप्टुना मांगना थमलगा लमदमसिगी मियामना अचुम्बा वायल फंगनबा सेन थुमना नत्रगना लमदम लापना मरम ओइरगा वायल फंगना लेइबदु नतबा अखोइगी लमदमसिदा हाई कोर्ट के बेंच अमा लेरगदी सुंसोय सोयदना मिचम मियामना सु हाइबा वायल कांगोन वायल सि फंगमंगमगनी मरम अदुना लमदमसिदा हाई कोर्ट की permanent bench अमा लेइबसि याम तंगाई फदबनी मरम अदुना हाइबा permanent bench थमनबगी changsinliba khongjang asida maruaina maitai cha ekhoina su maitai gi leiriba CSO sing youth amdi students organization sing khudimona su sougatpiyu amadi mayam punna hairiba keno sida high court demand gi oiba changsinliba khongjang asida moral support amadi makal khudingmak gi tengbang pibiu amadi hairiba dabi ase ekoi khudingmak punna sougatminaduna manglana si mangphawna bungam bagi tanjadu pinabiu haibadu mayamda amuka sona khorum jeraga पाउजेल जरी थागत जरी खुदिंग